ꯈꯨꯡꯒꯪ ꯑꯃꯒꯤ ꯌꯨꯝ ꯑꯃꯗ ꯃꯆꯤꯟ ꯃꯅꯥꯎ ꯑꯅꯤꯈꯛ ꯂꯩꯔꯝꯃꯤ꯫ ꯍꯥꯏꯔꯤꯕꯤ ꯃꯆꯤꯟ ꯃꯅꯥꯎ ꯑꯅꯤ ꯑꯁꯤꯗ ꯍꯥꯏꯔꯤꯕꯤ ꯃꯆꯦ ꯑꯁꯤ ꯃꯁꯛ ꯃꯇꯧ ꯌꯥꯝꯅ ꯐꯖꯔꯝꯃꯤ꯫ ꯑꯗꯨꯒ ꯃꯅꯥꯎꯅꯨꯄꯤ ꯑꯁꯤꯗꯤ ꯃꯃꯥꯏꯗ ꯆꯥꯒꯨꯝꯕ ꯑꯃꯨꯕ ꯑꯃ ꯊꯨꯡꯕ ꯃꯔꯝꯅ ꯃꯅꯥꯎꯅꯨꯄꯤ ꯑꯁꯤ ꯌꯦꯡꯕꯗ ꯃꯁꯛ ꯑꯗꯨ ꯌꯥꯝꯅ ꯊꯤꯔꯝꯃꯤ꯫ ꯃꯅꯥꯎꯅꯨꯄꯤ ꯑꯁꯤ ꯃꯁꯛ ꯊꯤꯕꯇ ꯅꯠꯇꯅ ꯃꯄꯨꯛꯆꯦꯜꯁꯨ ꯌꯥꯝꯅ ꯐꯠꯇꯕꯤ ꯅꯨꯄꯤ ꯑꯃ ꯑꯣꯏꯔꯝꯃꯤ꯫ ꯍꯥꯏꯔꯤꯕꯤ ꯃꯅꯥꯎꯅꯨꯄꯤ ꯑꯁꯤꯅ ꯃꯆꯦ ꯑꯗꯨꯒꯤ ꯃꯁꯛ ꯃꯇꯧ ꯐꯖꯕ ꯑꯗꯨꯕꯨ ꯀꯂꯛꯃꯤꯍꯧꯔꯝꯃꯤ꯫ ꯑꯗꯨꯒ ꯃꯁꯛ ꯃꯇꯧ ꯐꯖꯔꯕꯤ ꯃꯆꯦ ꯑꯁꯤꯗꯤ ꯃꯁꯛ ꯃꯇꯧ ꯐꯖꯕꯇ ꯅꯠꯇꯅ ꯋꯥꯈꯜꯁꯨ ꯌꯥꯝꯅ ꯁꯦꯡꯕꯤ, ꯌꯥꯝꯅ ꯏꯪ ꯇꯞꯄꯤ ꯅꯨꯄꯤ ꯑꯣꯏꯔꯝꯃꯤ꯫ ꯃꯆꯤꯟ ꯃꯅꯥꯎ ꯑꯅꯤ ꯑꯁꯤꯒꯤ ꯃꯁꯛ ꯃꯇꯧ ꯈꯦꯠꯅꯕ ꯑꯁꯤ ꯎꯕꯗ ꯂꯩꯀꯥꯏ ꯑꯗꯨꯗ ꯂꯩꯕꯤ ꯑꯍꯜ ꯑꯣꯏꯔꯕꯤ ꯍꯅꯨꯕꯤ ꯑꯃꯅ ꯑꯁꯨꯝꯅ ꯍꯥꯏꯔꯝꯃꯤ, "ꯀꯔꯤꯅꯣꯅꯦꯍꯦ, ꯅꯪꯅ ꯅꯁꯛ ꯊꯤꯔꯤꯕ? ꯅꯄꯥ ꯍꯥꯏꯔꯦ ꯃꯁꯛ ꯐꯖꯩ, ꯅꯃꯥ ꯍꯥꯏꯔꯦ ꯃꯁꯛ ꯐꯖꯩ, ꯅꯆꯦ ꯍꯥꯏꯔꯦ ꯃꯁꯛ ꯐꯖꯩ꯫ ꯅꯪꯅ ꯀꯅꯥ ꯂꯧꯗꯨꯅ ꯅꯁꯛꯇꯣ ꯑꯗꯨꯛ ꯌꯥꯝꯅ ꯊꯤꯔꯨꯔꯤꯕꯅꯣꯅꯦꯍꯦ? ꯑꯣꯟꯊꯣꯛꯅꯁꯨ ꯈꯦꯠꯅꯈ꯭ꯔꯦꯗꯀꯣ ꯅꯆꯤꯟ ꯅꯅꯥꯎꯅꯤ ꯍꯥꯏꯕꯗ꯫ ꯅꯆꯦꯅ ꯃꯁꯛ ꯐꯖꯔꯤꯕ, ꯅꯪꯅ ꯊꯤꯔꯤꯕ, ꯑꯣꯟꯊꯣꯛꯅꯁꯨ ꯈꯦꯠꯅꯈ꯭ꯔꯦꯍꯦ꯫ ꯄꯨꯔꯅꯤꯃꯥ ꯑꯃꯗꯤ ꯊꯥꯁꯤꯒꯨꯝ ꯈꯦꯠꯅꯕꯗꯧꯅ ꯈꯦꯠꯅꯩꯅꯦ꯫" ꯑꯍꯜ ꯑꯣꯏꯔꯕꯤ ꯍꯅꯨꯕꯤ ꯑꯗꯨꯒꯤ ꯋꯥꯐꯝ ꯑꯗꯨ ꯇꯥꯕꯗ ꯃꯅꯥꯎꯅꯨꯄꯤ ꯑꯗꯨꯅ ꯁꯥꯎꯗꯨꯅ ꯃꯆꯦ ꯑꯗꯨꯗ ꯃꯨꯟꯅ ꯌꯦꯡꯗꯨꯅ ꯂꯩꯔꯝꯃꯤ꯫ ꯃꯇꯝ ꯈꯔꯅꯤꯒꯤ ꯃꯇꯨꯡꯗ ꯍꯥꯏꯔꯤꯕꯤ ꯃꯆꯦ ꯑꯗꯨ ꯃꯥꯒ ꯈꯪꯅꯖꯕ ꯅꯤꯄꯥ ꯑꯗꯨꯗ ꯂꯨꯍꯣꯡꯗꯨꯅ ꯊꯥꯖꯈꯤꯔꯝꯃꯤ꯫ ꯑꯗꯨꯒ ꯍꯥꯏꯔꯤꯕꯤ ꯃꯅꯥꯎꯅꯨꯄꯤ ꯃꯁꯛ ꯈꯔ ꯊꯤꯕꯤ ꯑꯗꯨꯅ ꯆꯍꯤꯗꯤ ꯌꯥꯝꯅ ꯂꯤꯔꯕ ꯅꯤꯄꯥ ꯑꯗꯨꯒ ꯁꯦꯜꯗꯤ ꯌꯥꯝꯅ ꯄꯥꯏꯕ, ꯁꯦꯟꯖꯥꯎ ꯄꯥꯏꯕ ꯅꯤꯄꯥ ꯑꯃꯗ ꯂꯨꯍꯣꯡꯈꯤꯔꯝꯃꯤ꯫ ꯃꯇꯝꯒꯤ ꯈꯣꯡꯂꯣꯏ ꯃꯇꯨꯡ ꯏꯟꯅ ꯍꯥꯏꯔꯤꯕꯤ ꯃꯆꯦ ꯑꯗꯨꯅ ꯂꯨꯍꯣꯡꯂꯤꯕ ꯅꯤꯄꯥ ꯑꯗꯨ ꯏꯈꯪ ꯈꯪꯍꯧꯗꯅ ꯃꯈꯣꯡ ꯑꯗꯨ ꯅꯥꯗꯨꯅ ꯆꯠꯄ ꯉꯝꯗꯕꯗꯒꯤ ꯃꯆꯦ ꯑꯗꯨꯅ ꯃꯥꯒꯤ ꯂꯩꯖꯕ ꯁꯅꯥ ꯂꯤꯛꯀꯣꯟ ꯂꯟ ꯊꯨꯝ ꯄꯨꯝꯅꯃꯛ ꯍꯥꯏꯔꯤꯕ ꯃꯄꯨꯔꯣꯏꯕ ꯑꯗꯨ ꯂꯥꯌꯦꯡꯅꯕꯒꯤꯗꯃꯛꯇ ꯍꯣꯠꯅꯕꯗ ꯃꯄꯨꯔꯣꯏꯕ ꯑꯗꯨꯅ ꯅꯥꯗꯨꯅ ꯐꯝꯗ ꯇꯥꯗꯨꯅ ꯂꯩꯕ ꯃꯔꯝꯅ ꯃꯆꯦ ꯑꯗꯨꯅ ꯃꯊꯟꯇꯅ ꯏꯃꯨꯡ ꯃꯅꯨꯡ ꯑꯗꯨ ꯄꯨꯕ ꯉꯝꯅꯕ ꯍꯣꯠꯅꯕꯗ ꯑꯋꯥꯕ ꯀꯌꯥ ꯑꯃ ꯃꯥꯌꯣꯛꯅꯔꯝꯃꯤ꯫ ꯍꯥꯏꯔꯤꯕꯤ ꯅꯨꯄꯤ ꯑꯗꯨꯅ ꯃꯥꯒꯤ ꯃꯄꯨꯔꯣꯏꯕ ꯑꯗꯨꯕꯨ ꯍꯧꯗꯣꯛꯂꯝꯃꯤ, ꯑꯗꯨꯒ ꯍꯤꯗꯥꯛ ꯑꯗꯨ ꯃꯇꯝ ꯆꯥꯅ ꯆꯥꯅꯕ ꯍꯥꯏꯗꯨꯅ ꯃꯄꯨꯔꯣꯏꯕ ꯑꯗꯨꯗ ꯍꯥꯏꯔꯝꯃꯤ꯫ "ꯁꯦ, ꯁꯦ, ꯍꯧꯒꯠꯂꯣ, ꯍꯧꯒꯠꯂꯣ꯫ ꯆꯥꯛꯇꯣ ꯁꯥꯔꯤꯉꯩꯗꯅꯦ ꯆꯥꯅꯕꯒꯤ ꯇꯧꯔꯣ꯫ ꯑꯗꯨꯒꯅꯦ ꯍꯤꯗꯥꯛꯇꯣ ꯆꯥꯕꯒꯤ ꯃꯇꯝꯁꯨ ꯌꯧꯔꯦ꯫ ꯑꯩꯁꯨꯅꯦ ꯊꯕꯛ ꯏꯪꯈꯥꯡ ꯑꯇꯣꯞꯄ ꯁꯨꯔꯨꯒꯗꯕꯅꯤ꯫" ꯑꯁꯣꯝꯗꯅ ꯍꯥꯏꯔꯤꯕꯤ ꯃꯅꯥꯎꯅꯨꯄꯤ ꯑꯗꯨꯗꯤ ꯁꯦꯟꯖꯥꯎ ꯄꯥꯏꯕ ꯅꯤꯄꯥ ꯑꯗꯨꯗ ꯂꯩꯕ ꯃꯔꯝꯅ ꯃꯅꯤꯡ ꯃꯈꯥ ꯇꯧꯅ ꯅꯨꯡꯉꯥꯏꯅ ꯂꯩꯔꯝꯃꯤ꯫ "ꯇꯥꯃꯣ, ꯑꯩꯒꯤꯅꯦ ꯁꯅꯥ ꯍꯥꯏꯕꯗꯣ ꯁꯥꯕ ꯂꯣꯏꯔꯕꯅꯤ, ꯄꯩꯁꯥꯗꯣ ꯈꯔ ꯄꯤꯌꯨ꯫" "ꯍꯩꯃꯥ, ꯑꯗꯨꯕꯨ ꯑꯃꯨꯛ ꯍꯥꯏꯕꯩ ꯃꯊꯧ ꯇꯥꯕ꯭ꯔꯅꯦ? ꯁꯥꯄꯤ ꯍꯥꯏꯔꯦ ꯅꯈꯨꯠꯇ ꯂꯩꯗꯨꯕꯨ ꯀꯌꯥꯅꯣ ꯂꯧꯒꯗꯕ ꯄꯩꯁꯥꯗꯣ ꯂꯧꯋꯣ꯫ ꯑꯩꯅ ꯑꯗꯨꯒ ꯂꯧꯊꯣꯛꯀꯅꯨ ꯍꯥꯏꯅ ꯍꯥꯏꯒꯗꯕ ꯅꯠꯇꯦ, ꯈꯪꯉꯕ꯭ꯔꯣ? ꯅꯪꯅ ꯅꯃꯥꯏꯗꯣ ꯄ꯭ꯂꯥꯁꯇꯤꯛ ꯁꯔꯖꯔꯤ ꯇꯧꯒꯦ ꯍꯥꯏꯗꯅ ꯅꯪꯒꯤ ꯇꯥꯔꯝꯕ ꯑꯃꯨꯕ ꯗꯥꯛꯐꯝꯗꯨꯁꯨ ꯁꯔꯖꯔꯤ ꯇꯧꯕꯗꯒꯤꯗꯤ ꯍꯧꯖꯤꯛꯇꯤ ꯀꯌꯥꯒꯤ ꯃꯇꯤꯛ ꯐꯖꯔꯦ꯫ ꯄꯨꯝꯅꯃꯛ ꯁꯦꯜ ꯊꯨꯝꯁꯦ ꯅꯪꯒꯤ ꯉꯥꯛꯇꯅꯤ꯫ ꯅꯪꯅꯅꯦ ꯇꯧꯅꯤꯡꯕ ꯇꯧꯕꯗ ꯑꯩꯅ ꯀꯔꯤꯁꯨ ꯊꯤꯡꯒꯗꯕ ꯅꯠꯇꯦ, ꯈꯪꯉꯕ꯭ꯔꯣ?" ꯃꯇꯧ ꯑꯁꯨꯝ ꯇꯧꯗꯨꯅ ꯍꯥꯏꯔꯤꯕꯤ ꯅꯨꯄꯤ ꯑꯗꯨ ꯃꯅꯤꯡ ꯃꯈꯥ ꯇꯧꯅ ꯅꯨꯡꯉꯥꯏꯅ ꯄꯥꯜꯂꯝꯃꯤ꯫ ꯅꯣꯡꯉꯥꯜꯂꯦ꯫ ꯍꯥꯏꯔꯤꯕꯤ ꯃꯅꯥꯎꯅꯨꯄꯤ ꯑꯗꯨ ꯕꯦꯒ ꯑꯃ ꯄꯥꯏꯗꯨꯅ ꯃꯄꯥꯟꯗ ꯊꯣꯔꯛꯂꯝꯃꯤ꯫ ꯃꯇꯝ ꯑꯗꯨꯗ ꯃꯥꯒꯤ ꯃꯄꯨꯔꯣꯏꯕ ꯑꯗꯨꯅ ꯀꯗꯥꯏꯗ ꯆꯠꯇꯣꯏꯅꯣ ꯍꯥꯏꯅ ꯍꯪꯉꯝꯃꯤ꯫ ꯅꯨꯄꯤ ꯑꯗꯨꯅ ꯃꯆꯦꯒꯤ ꯃꯌꯨꯝꯗ ꯆꯠꯂꯨꯒꯦ, ꯃꯆꯦ ꯑꯗꯣ ꯎꯅꯗꯕ ꯀꯨꯏꯔꯦ ꯍꯥꯏꯗꯨꯅ ꯃꯥꯒꯤ ꯃꯄꯨꯔꯣꯏꯕ ꯑꯗꯨꯗ ꯍꯥꯏꯔꯝꯃꯤ꯫ ꯑꯗꯨꯒ ꯊꯕꯛ ꯁꯨꯅꯕꯒꯤ ꯅꯨꯄꯤ ꯑꯗꯨꯁꯨ ꯊꯤꯔꯨꯈꯤꯒꯦ꯫ ꯑꯁꯤ ꯍꯥꯏꯔꯝꯂꯒ ꯍꯥꯏꯔꯤꯕꯤ ꯃꯅꯥꯎꯅꯨꯄꯤ ꯑꯗꯨ ꯃꯆꯦꯒꯤ ꯃꯌꯨꯝꯗ ꯆꯠꯈꯤꯔꯝꯃꯤ꯫ ꯃꯇꯧ ꯑꯁꯨꯝ ꯇꯧꯗꯨꯅ ꯍꯥꯏꯔꯤꯕꯤ ꯃꯅꯥꯎꯅꯨꯄꯤ ꯑꯗꯨ ꯃꯆꯦꯒꯤ ꯃꯌꯨꯝꯗ ꯂꯥꯛꯂꯝꯃꯤ꯫ ꯃꯆꯦꯒꯤ ꯌꯨꯝ ꯑꯗꯨꯒꯤ ꯁꯨꯃꯥꯡꯗ ꯂꯦꯞꯇꯨꯅ ꯃꯆꯦ ꯑꯗꯨꯕꯨ ꯀꯧꯔꯝꯃꯤ꯫ ꯃꯅꯥꯎꯅꯨꯄꯤ ꯑꯗꯨꯒꯤ ꯀꯧꯕꯒꯤ ꯈꯣꯟꯖꯦꯜ ꯑꯗꯨ ꯇꯥꯕꯗꯨꯒ ꯃꯆꯦ ꯑꯗꯨ ꯃꯄꯥꯟꯗ ꯊꯣꯔꯛꯂꯝꯃꯤ꯫ "ꯏꯆꯦ, ꯅꯪꯁꯦ ꯎꯅꯗꯕ ꯀꯨꯏꯔꯦ ꯍꯥꯏꯗꯨꯅ ꯂꯥꯛꯂꯤꯕꯅꯤ꯫ ꯀꯔꯤꯅꯣ? ꯏꯕꯥꯏꯗꯨꯁꯨ ꯀꯔꯤ ꯀꯔꯤꯅꯣ ꯄꯥꯎ ꯌꯥꯝꯅ ꯇꯥꯏ, ꯆꯨꯝꯕ꯭ꯔꯅꯦ?" "ꯑꯋꯣꯏꯕꯅꯤ꯫ ꯈꯪꯗꯦꯗ, ꯀꯔꯤ ꯏꯔꯥꯏꯕꯛꯅꯣ ꯍꯥꯏꯒꯗꯕꯅꯣ꯫ ꯋꯥꯕꯅꯁꯨ ꯂꯣꯏꯔꯦ ꯇꯧꯔꯤꯁꯦ꯫ ꯅꯕꯥꯏꯗꯨꯁꯨꯅꯦ ꯍꯧꯒꯠꯄ ꯉꯝꯗ꯭ꯔꯦ꯫ ꯍꯥꯟꯅꯗꯧꯅ ꯊꯕꯛ ꯁꯨꯕ ꯈꯣꯠꯄ ꯉꯝꯗ꯭ꯔꯦ ꯑꯃꯠꯇ꯫ ꯅꯪꯗꯤ ꯃꯁꯛꯀ ꯌꯥꯝꯅ ꯐꯖꯊꯣꯛꯑꯝꯃꯤ꯫" "ꯄꯨꯝꯅꯃꯛꯁꯦ ꯄꯩꯁꯥꯅꯅꯤ ꯏꯆꯦ, ꯄꯩꯁꯥꯅ꯫ ꯑꯩꯗꯤ ꯅꯨꯡꯉꯥꯏ ꯌꯥꯏꯐꯅꯅꯦ ꯂꯩꯕꯅꯤꯅꯅꯦ, ꯑꯋꯥꯕꯒꯗꯣ ꯑꯃꯠꯇ ꯈꯪꯗꯕꯅꯤꯅꯅꯦ, ꯍꯛꯆꯥꯡ ꯑꯁꯦ ꯅꯣꯡꯃ ꯅꯣꯡꯃꯩ ꯑꯁꯨꯝ ꯑꯁꯨꯝ ꯅꯣꯏꯊꯣꯔꯛꯄꯅ ꯂꯣꯏꯔꯦ꯫ ꯏꯆꯦꯗꯤ ꯃꯌꯥꯡꯒ ꯌꯥꯝꯅ ꯀꯪꯉꯤꯍꯦ, ꯁꯛꯀꯗꯣ ꯊꯤꯖꯤꯟꯕꯅ ꯂꯣꯏꯔꯦ꯫ ꯑꯗꯣ ꯑꯩꯅ ꯂꯥꯛꯂꯤꯕꯁꯦ ꯏꯆꯦꯗꯅꯦ, ꯑꯩꯈꯣꯏꯒꯤ ꯌꯨꯝꯗ ꯊꯕꯛ ꯁꯨꯕ ꯅꯨꯄꯤ ꯑꯃꯇꯪ ꯊꯤꯔꯨꯒꯦ ꯍꯥꯏꯗꯨꯅ ꯂꯥꯛꯂꯤꯕꯅꯤ ꯏꯆꯦ꯫ ꯑꯗꯣ ꯑꯩꯅ ꯑꯁꯨꯝ ꯈꯟꯕꯗ ꯏꯕꯥꯏ ꯍꯥꯏꯔꯦ ꯍꯥꯟꯅꯗꯧꯅ ꯊꯕꯛ ꯁꯨꯕ ꯉꯝꯗ꯭ꯔꯕꯅꯤꯅ ꯏꯆꯦꯅꯅꯦ ꯊꯕꯛ ꯃꯄꯥꯟꯗ ꯁꯨꯗꯒꯤ ꯁꯔꯨꯛꯄꯨꯗꯤ ꯑꯩꯒꯤ ꯌꯨꯝꯗꯅꯦ ꯊꯕꯛ ꯁꯨꯕꯤ ꯃꯤꯅꯥꯏ ꯅꯨꯄꯤ ꯑꯃ ꯃꯊꯧ ꯇꯥꯏꯌꯦ꯫ ꯑꯗꯣ ꯏꯆꯦ ꯑꯣꯏꯅ ꯑꯩꯒꯤ ꯌꯨꯝꯗ ꯃꯤꯅꯥꯏ ꯑꯣꯏꯅ ꯊꯕꯛ ꯁꯨꯔꯔꯣ ꯍꯥꯏꯅ ꯍꯥꯏꯒꯦ ꯇꯧꯕꯅꯤ꯫ ꯍꯥꯏꯗꯤ ꯊꯥ ꯊꯥꯒꯤ ꯄꯩꯁꯥꯗꯣ ꯑꯩꯅ ꯄꯤꯔꯅꯤꯗꯅ, ꯅꯪꯅ ꯂꯥꯞꯅ ꯊꯕꯛ ꯁꯨꯕ ꯆꯠꯇ꯭ꯔꯕꯁꯨ ꯌꯥꯔꯅꯤꯅ ꯍꯥꯏꯒꯦꯅ ꯇꯧꯕꯅꯤꯗ꯫ ꯑꯗꯣ ꯀꯔꯤ ꯈꯜꯂꯤꯒꯦ ꯏꯆꯦꯕꯨ?" "ꯅꯪꯅ ꯍꯥꯏꯔꯤꯕ ꯋꯥꯐꯝꯗꯣ ꯌꯥꯝꯅ ꯑꯆꯨꯝꯕꯅꯤ꯫ ꯅꯪꯒꯤꯗ ꯊꯕꯛ ꯁꯨꯕꯅ ꯐꯒꯗꯧꯔꯤꯕ꯭ꯔꯥ ꯈꯪꯗꯦ꯫ ꯍꯣꯏ, ꯍꯣꯏ, ꯑꯩꯅꯦ ꯅꯕꯥꯏꯒ ꯑꯝꯇ ꯇꯥꯟꯅꯔꯛꯈꯤꯒꯦ꯫ ꯑꯗꯨꯒꯅꯦ ꯅꯪꯒꯤ ꯌꯨꯝꯗ ꯊꯕꯛ ꯁꯨꯕ ꯂꯥꯛꯄꯒꯤ ꯋꯥꯐꯝꯗꯣ ꯑꯩꯅꯦ ꯈꯪꯍꯜꯂꯛꯀꯦꯀꯣ꯫" ꯑꯁꯤ ꯍꯥꯏꯔꯝꯂꯒ ꯍꯥꯏꯔꯤꯕꯤ ꯃꯅꯥꯎꯅꯨꯄꯤ ꯑꯗꯨ ꯃꯌꯨꯝꯗ ꯑꯃꯨꯛ ꯍꯟꯈꯤꯔꯝꯃꯤ꯫ ꯃꯆꯦ ꯑꯗꯨ ꯃꯅꯥꯎꯅꯨꯄꯤꯅ ꯍꯥꯏꯔꯝꯂꯤꯕ ꯋꯥꯐꯝ ꯑꯗꯨ ꯅꯨꯡꯉꯥꯏꯇꯗꯨꯅ ꯎꯪꯗꯨꯅ ꯂꯩꯍꯧꯔꯤ꯫ ꯃꯅꯥꯎꯅꯨꯄꯤ ꯑꯗꯨ ꯃꯌꯨꯝꯗ ꯍꯜꯂꯛꯂꯕ ꯃꯇꯨꯡꯗ ꯃꯅꯥꯎꯅꯨꯄꯤ ꯑꯗꯨꯒꯤ ꯃꯄꯨꯔꯣꯏꯕ ꯑꯗꯨꯅ ꯊꯕꯛ ꯁꯨꯕꯤ ꯅꯨꯄꯤ ꯑꯗꯨ ꯐꯪꯂꯛꯂꯕ꯭ꯔꯥ ꯍꯥꯏꯅ ꯍꯪꯂꯝꯃꯤ꯫ ꯃꯇꯝ ꯑꯗꯨꯗ ꯍꯥꯏꯔꯤꯕꯤ ꯃꯅꯥꯎꯅꯨꯄꯤ ꯑꯗꯨꯅ "ꯐꯪꯂꯦ, ꯍꯌꯦꯡꯗꯒꯤ ꯁꯨꯕ ꯂꯥꯛꯂꯅꯤ" ꯍꯥꯏꯗꯨꯅ ꯃꯥꯒꯤ ꯃꯄꯨꯔꯣꯏꯕ ꯑꯗꯨꯗ ꯈꯨꯝꯂꯝꯃꯤ꯫ "ꯃꯤꯅꯥꯏ ꯍꯥꯏꯕꯁꯤꯗꯤꯅꯦ ꯈꯪꯅꯕ ꯃꯤ ꯊꯝꯒꯗꯕꯅꯤ, ꯈꯪꯉꯕꯔꯣ?" ꯃꯇꯧ ꯑꯁꯨꯝ ꯇꯧꯗꯨꯅ ꯍꯥꯏꯔꯤꯕꯤ ꯃꯅꯥꯎꯅꯨꯄꯤ ꯑꯗꯨꯅ ꯃꯆꯦ ꯑꯗꯣ ꯃꯌꯨꯝꯗ ꯊꯕꯛ ꯁꯨꯅꯕꯒꯤꯗꯃꯛꯇ ꯃꯌꯨꯝꯗ ꯄꯨꯔꯛꯂꯝꯃꯤ꯫ ꯃꯅꯥꯎꯅꯨꯄꯤ ꯑꯗꯨꯒꯤ ꯃꯅꯦꯝꯁꯥꯕꯤ ꯑꯗꯨꯅ ꯃꯆꯦ ꯑꯗꯨꯅ ꯃꯌꯨꯝꯗ ꯂꯥꯛꯊꯣꯛꯇꯗꯨꯅ ꯂꯥꯛꯄ ꯑꯗꯨꯒ ꯍꯔꯥꯎꯃꯟꯈꯤꯗꯨꯅ ꯃꯆꯦ ꯑꯗꯨ ꯎꯕꯗ ꯊꯥꯖꯗ꯭ꯔꯗꯨꯅ "ꯐꯝꯃꯣ ꯂꯥꯎ" ꯍꯥꯏꯗꯨꯅ ꯀꯧꯔꯝꯃꯤ꯫ ꯃꯇꯝ ꯑꯗꯨꯗ ꯃꯆꯦ ꯑꯗꯨꯅ "ꯌꯥꯔꯅꯤ ꯏꯅꯦ" ꯍꯥꯏꯗꯨꯅ ꯈꯨꯝꯂꯝꯃꯤ꯫ ꯃꯇꯝ ꯑꯗꯨꯗ ꯍꯥꯏꯔꯤꯕꯤ ꯃꯅꯦꯝꯁꯥꯕꯤ ꯑꯗꯨꯅ ꯃꯅꯥꯎꯅꯨꯄꯤ ꯑꯗꯣ ꯈꯣꯟ ꯀꯟꯅ ꯀꯟꯅ ꯊꯥꯗꯨꯅ ꯃꯅꯥꯎꯅꯨꯄꯤ ꯑꯗꯣ ꯃꯆꯦ ꯑꯗꯨ ꯂꯥꯛꯂꯦ ꯍꯥꯏꯗꯨꯅ ꯃꯅꯥꯎꯅꯨꯄꯤ ꯑꯗꯨꯗ ꯍꯥꯏꯔꯝꯃꯤ꯫ ꯃꯇꯝ ꯑꯗꯨꯗ ꯃꯅꯥꯎꯅꯨꯄꯤ ꯑꯗꯨꯅ ꯃꯅꯦꯝꯁꯥꯕꯤ ꯑꯗꯨꯅ ꯀꯟꯅ ꯀꯧꯕ ꯑꯗꯨꯗ ꯁꯥꯎꯔꯗꯨꯅ, "ꯀꯔꯤꯒꯤꯅꯣ ꯏꯅꯦꯝꯕꯣꯛꯅ ꯑꯗꯨꯛ ꯀꯟꯅ ꯀꯧꯔꯤꯗꯨꯕꯣ? ꯀꯔꯤꯅꯣ ꯈꯪꯗꯦ, ꯏꯄꯥ ꯄꯥꯈꯠꯂꯗꯅ꯫ ꯍꯦ, ꯅꯆꯦ ꯂꯥꯛꯂꯤ ꯍꯥꯏꯗꯨꯅ ꯀꯧꯔꯤꯕꯅꯤꯅꯦꯍꯦ꯫ ꯂꯥꯛꯊꯣꯛꯇꯅ ꯂꯥꯛꯄ ꯅꯆꯦꯅꯤ꯫ ꯏꯟꯁꯥꯡ ꯑꯍꯥꯎꯕ ꯑꯃ ꯊꯣꯡꯉꯒ ꯅꯆꯦꯁꯦ ꯄꯤꯖꯅꯕꯒꯤ ꯇꯧꯅꯦꯍꯦ꯫" ꯃꯇꯝ ꯑꯗꯨꯗ ꯍꯥꯏꯔꯤꯕꯤ ꯃꯅꯥꯎꯅꯨꯄꯤ ꯑꯗꯨꯅ ꯑꯁꯨꯝꯅ ꯈꯨꯝꯈꯤ, "ꯏꯆꯦꯗꯤ ꯑꯩꯈꯣꯏꯒꯤ ꯌꯨꯝꯗꯅꯦ ꯀꯣꯏꯔꯛꯄ ꯅꯠꯇꯦ, ꯌꯨꯝ ꯑꯁꯤꯒꯤꯅꯦ ꯊꯕꯛ ꯁꯨꯅꯕꯒꯤ ꯃꯤꯅꯥꯏ ꯑꯣꯏꯅ ꯂꯥꯛꯄꯅꯤ꯫ ꯀꯔꯤꯅꯣ ꯅꯪꯅ ꯉꯥꯡꯉꯤꯗꯨꯕꯨ? ꯅꯆꯦ ꯑꯁꯤꯕꯨ ꯅꯪꯅ ꯌꯨꯝꯗ ꯃꯤꯅꯥꯏ ꯅꯨꯄꯤ ꯑꯣꯏꯅ ꯊꯕꯛ ꯁꯨꯍꯟꯒꯦꯅ ꯍꯥꯏꯔꯤꯕꯗꯨꯕꯨ ꯀꯔꯤ ꯋꯥꯐꯝꯅꯣꯅꯦ ꯅꯪꯅ ꯉꯥꯡꯉꯤꯗꯨꯕꯨ? ꯇꯧꯍꯩꯗꯦꯅꯦꯍꯦ꯫ ꯀꯔꯤꯅꯣ? ꯑꯩꯁꯨ ꯌꯨꯝꯗ ꯊꯕꯛ ꯁꯨꯕꯤ ꯑꯃ ꯃꯊꯧ ꯇꯥꯏ꯫ ꯏꯆꯦꯁꯨ ꯏꯕꯥꯏꯗꯣ ꯃꯈꯣꯡꯗꯣ ꯆꯠꯄ ꯉꯝꯗ꯭ꯔꯕꯅꯤꯅ ꯊꯕꯛꯇꯣ ꯁꯨꯔꯒ ꯄꯩꯁꯥꯗꯨ ꯃꯊꯧ ꯇꯥꯔꯤꯕꯅꯤ꯫ ꯃꯤ ꯑꯇꯣꯞꯄꯅ ꯐꯪꯗꯒꯤ ꯁꯔꯨꯛꯄꯨꯗꯤ ꯏꯆꯦꯅ ꯐꯪꯖꯁꯅꯨ ꯍꯥꯏꯗꯨꯅ ꯑꯩꯅꯅꯦ ꯃꯌꯨꯝꯗ ꯆꯠꯂꯒ ꯀꯧꯔꯨꯔꯤꯕꯅꯤ꯫" "ꯑꯣꯟꯊꯣꯛꯄꯅꯤꯗꯀꯣ, ꯑꯣꯟꯊꯣꯛꯅꯁꯨ ꯇꯧꯕ ꯉꯝꯈ꯭ꯔꯦꯍꯦ ꯅꯆꯦ ꯑꯁꯤꯒꯕꯨ ꯅꯪꯅ ꯃꯤꯅꯥꯏꯗꯧꯅ ꯈꯜꯂꯤꯗꯨꯕꯨ꯫ ꯌꯥꯔꯅꯤꯗ ꯏꯅꯦ, ꯑꯁꯤꯒꯅꯦ ꯃꯥꯒꯤ ꯀꯩꯁꯨ ꯃꯔꯥꯜ ꯅꯠꯇꯦ꯫ ꯑꯩꯅꯅꯦ ꯊꯕꯛ ꯑꯃꯇꯪ ꯁꯨꯒꯦꯅ ꯍꯥꯏꯕꯗ ꯃꯥꯅꯅꯦ ꯑꯩꯈꯣꯏ ꯌꯨꯝꯗ ꯊꯕꯛ ꯁꯨꯔꯣ ꯂꯥꯎ ꯍꯥꯏꯗꯨꯅ ꯍꯥꯏꯔꯛꯄꯗꯒꯤ ꯑꯩꯅ ꯂꯥꯛꯄꯅꯤ꯫ ꯑꯩꯒꯤꯗꯤ ꯌꯥꯝꯅ ꯂꯥꯏꯕꯛ ꯐꯕꯅꯤ ꯏꯅꯦ, ꯑꯗꯨꯝꯅ ꯐꯠꯇꯅ ꯈꯟꯒꯅꯨ꯫" "ꯅꯁꯥ ꯅꯁꯥꯅ ꯌꯥꯅꯔꯕꯗꯤ ꯈꯪꯗꯦꯗ, ꯏꯅꯦꯗꯤꯅꯦ, ꯅꯣꯏꯅ ꯇꯧꯔꯤꯕ ꯊꯕꯛꯁꯦ ꯑꯣꯟꯊꯣꯛꯅ ꯅꯨꯡꯉꯥꯏꯈꯤꯗ꯭ꯔꯦꯗꯀꯣ꯫ ꯇꯧꯍꯩꯗꯕ ꯇꯥꯍꯩꯗꯕꯉꯩ ꯇꯥꯔꯦꯅꯦ ꯇꯧꯔꯤꯁꯦ, ꯌꯨꯒ ꯑꯁꯤꯅꯔ ꯈꯪꯗꯦꯗ꯫" ꯊꯕꯛ ꯁꯨꯔꯕ ꯂꯣꯏꯔꯕ ꯃꯇꯨꯡꯗ ꯍꯥꯏꯔꯤꯕ ꯃꯅꯥꯎꯅꯨꯄꯤ ꯑꯗꯨꯅ ꯃꯆꯦ ꯑꯗꯨꯗ ꯆꯦꯡ ꯈꯞꯂꯕ ꯃꯇꯨꯡꯗ ꯆꯦꯡ ꯑꯗꯨꯒꯤ ꯃꯇꯣꯟ ꯑꯗꯨ ꯃꯆꯦ ꯑꯗꯨꯗ ꯄꯨꯈꯣ ꯍꯥꯏꯗꯨꯅ ꯄꯤꯔꯝꯃꯤ꯫ "ꯏꯆꯦ, ꯁꯦ ꯄꯨꯈꯣ, ꯑꯩꯈꯣꯏ ꯌꯨꯝꯗꯗꯤꯅꯦ ꯀꯅꯥꯝꯇ ꯆꯥꯗꯦ, ꯇꯥꯗꯨꯅ ꯂꯩꯗ꯭ꯔꯣꯕꯅꯤ꯫ ꯅꯣꯏꯗꯤ ꯆꯥꯕ ꯊꯛꯄꯗꯣ ꯋꯥꯠꯄꯅꯤꯅꯅꯦ ꯆꯦꯡ ꯃꯇꯣꯟꯁꯦ ꯄꯨꯔꯒ ꯆꯠꯈ꯭ꯔꯣꯁꯦ, ꯑꯁꯤ ꯑꯣꯏꯅ ꯊꯣꯡꯉꯨꯔꯣꯁꯦ꯫" ꯃꯅꯥꯎꯅꯨꯄꯤ ꯑꯗꯨꯒꯤ ꯋꯥꯈꯜ ꯑꯗꯨ ꯑꯁꯨꯛꯀꯤ ꯃꯇꯤꯛ ꯐꯠꯇꯦ ꯍꯥꯏꯕꯗ ꯃꯆꯦ ꯑꯗꯨꯅ ꯋꯥꯔꯤꯕ ꯑꯗꯨꯗ ꯑꯐꯕ ꯆꯦꯡ ꯄꯤꯒꯦ ꯍꯥꯏꯕꯗꯤ ꯂꯩꯇꯉꯩ ꯃꯇꯣꯟ ꯑꯣꯏꯔꯕ ꯆꯦꯡ ꯑꯗꯨ ꯄꯤꯈꯤꯔꯝꯃꯤ꯫ ꯃꯆꯦ ꯑꯗꯨ ꯀꯔꯤꯁꯨ ꯈꯨꯝꯗꯅ ꯃꯅꯥꯎꯅꯨꯄꯤ ꯑꯗꯨꯅ ꯄꯤꯔꯛꯂꯤꯕ ꯆꯦꯡ ꯃꯇꯣꯟ ꯑꯗꯨ ꯃꯌꯨꯝꯗ ꯄꯨꯗꯨꯅ ꯂꯥꯛꯂꯒ ꯃꯄꯨꯔꯣꯏꯕ ꯑꯃꯗꯤ ꯃꯆꯥꯅꯨꯄꯤꯁꯤꯡ ꯑꯗꯨꯗ ꯊꯣꯡꯗꯨꯅ ꯄꯤꯖꯔꯝꯃꯤ꯫ "ꯉꯁꯤꯗꯤ ꯏꯄꯨꯔꯣꯏꯕ ꯑꯃꯗꯤ ꯏꯆꯥꯁꯦ ꯃꯇꯝ ꯆꯥꯅ ꯆꯥꯕ ꯐꯪꯂꯦꯀꯣ꯫" ꯅꯣꯡꯉꯥꯜꯂꯦ꯫ ꯍꯥꯏꯔꯤꯕꯤ ꯃꯆꯦ ꯑꯗꯨ ꯃꯅꯥꯎꯅꯨꯄꯤ ꯑꯗꯨꯒꯤ ꯃꯌꯨꯝꯗ ꯂꯥꯛꯇꯨꯅ ꯏꯃꯨꯡ ꯃꯅꯨꯡ ꯑꯃꯗꯤ ꯁꯨꯃꯥꯡ ꯊꯤꯂꯣꯟꯁꯤꯡ ꯑꯗꯨ ꯋꯥꯏ ꯁꯤꯠꯆꯤꯟꯗꯨꯅ ꯊꯕꯛ ꯏꯪꯈꯥꯡꯁꯤꯡꯗꯣ ꯂꯣꯏꯁꯤꯟꯅꯕꯒꯤ ꯍꯣꯠꯅꯔꯝꯃꯤ꯫ ꯊꯕꯛ ꯏꯪꯈꯥꯡꯁꯤꯡ ꯑꯗꯨ ꯁꯨꯕ ꯂꯣꯏꯔꯗꯨꯅ ꯌꯨꯝꯗ ꯍꯟꯕꯒꯤ ꯃꯇꯝ ꯌꯧꯔꯛꯂꯦ꯫ ꯃꯇꯝ ꯑꯗꯨꯗ ꯃꯅꯥꯎꯅꯨꯄꯤ ꯑꯗꯨꯅ ꯃꯌꯨꯝꯗꯒꯤ ꯑꯔꯦꯝ ꯑꯔꯥꯛ, ꯆꯥꯛ ꯑꯔꯦꯝꯕ ꯑꯃꯗꯤ ꯏꯟꯁꯥꯡ ꯅꯥꯄꯤ ꯑꯄꯠꯄꯁꯤꯡ ꯑꯗꯨ ꯄꯨꯊꯣꯛꯇꯨꯅ ꯃꯆꯦ ꯑꯗꯨꯗ ꯄꯤꯈꯤꯔꯝꯃꯤ꯫ ꯃꯆꯦ ꯑꯗꯨ ꯀꯔꯤꯁꯨ ꯈꯨꯝꯗꯨꯅ ꯑꯄꯠꯄ ꯏꯟꯁꯥꯡ ꯅꯥꯄꯤꯁꯤꯡ ꯑꯗꯨ ꯄꯨꯔꯒ ꯃꯌꯨꯝꯗ ꯂꯥꯛꯈꯤꯔꯝꯃꯤ꯫ "ꯏꯕꯦꯝꯃ, ꯉꯁꯤꯗꯤꯅꯦ ꯅꯟꯗꯣꯝꯆꯥ ꯍꯣꯏꯒꯤ ꯌꯨꯝꯗꯅꯦ ꯅꯟꯗꯣꯟꯆꯥꯒꯤ ꯃꯣꯏꯒꯤ ꯀꯔꯤꯅꯣ ꯕꯥꯔꯗꯦ ꯍꯥꯏꯕ꯭ꯔꯥ ꯀꯩꯅꯣ ꯆꯥꯎꯅꯅꯦ ꯄꯥꯔꯇꯤ ꯇꯧꯗꯣꯔꯤꯌꯦ꯫ ꯑꯩ ꯉꯁꯤꯗꯤ ꯈꯔ ꯉꯟꯅ ꯆꯠꯈꯤꯒꯦ, ꯊꯕꯛ ꯃꯌꯥꯝ ꯑꯃ ꯂꯩꯍꯧꯔꯤ꯫" "ꯏꯃꯥ, ꯑꯩꯁꯨ ꯆꯠꯀꯦ꯫ ꯏꯟꯗꯣꯝꯆꯥꯒꯤ ꯕꯥꯔꯗꯦꯗꯣ ꯑꯩꯁꯨ ꯌꯥꯎꯅꯤꯡꯉꯤ ꯏꯃꯥ꯫ ꯑꯩꯕꯨꯅꯦ ꯕꯥꯔꯗꯦ ꯑꯃꯐꯥꯎ ꯌꯥꯎꯗ꯭ꯔꯤꯑꯕ꯫ ꯑꯩꯁꯨ ꯆꯠꯅꯤꯡꯉꯤ, ꯀꯦꯛꯀꯗꯣ ꯆꯥꯕ ꯌꯥꯎꯅꯤꯡꯉꯤ ꯏꯃꯥ꯫ ꯑꯩꯁꯨꯅꯦ ꯆꯠꯀꯦ꯫" ꯃꯇꯝ ꯑꯗꯨꯗ ꯃꯥꯒꯤ ꯃꯆꯥꯅꯨꯄꯤ ꯑꯗꯨꯅ ꯃꯗꯣꯝꯆꯥꯒꯤ ꯕꯔꯊꯗꯦ ꯇꯧꯒꯗꯕ ꯑꯗꯨ ꯃꯥꯁꯨ ꯆꯠꯀꯦ ꯍꯥꯏꯗꯨꯅ ꯃꯃꯥ ꯑꯗꯨꯗ ꯍꯥꯏꯔꯝꯃꯤ꯫ ꯃꯃꯥ ꯑꯗꯨꯅ ꯃꯗꯣꯝꯆꯥꯅ ꯃꯆꯥꯅꯨꯄꯤ ꯑꯗꯣ ꯄꯨꯔꯛꯎ ꯍꯥꯏꯗꯕ ꯃꯔꯝꯅ ꯃꯆꯥꯅꯨꯄꯤ ꯑꯗꯨꯗ ꯊꯦꯝꯅꯧꯗꯨꯅ ꯄꯥꯔꯇꯤ ꯑꯗꯨꯗ ꯆꯠꯇꯅꯕꯒꯤꯗꯃꯛꯇ ꯃꯆꯥꯅꯨꯄꯤ ꯑꯗꯨꯕꯨ ꯊꯦꯝꯗꯨꯅ ꯃꯌꯨꯝꯗ ꯊꯝꯂꯝꯃꯤ꯫ "ꯏꯃꯥꯅꯅꯦ ꯅꯪꯒꯤ ꯀꯦꯛ ꯑꯍꯥꯎꯕ ꯄꯨꯔꯛꯀꯗꯧꯔꯤꯕꯅꯤ, ꯌꯨꯝꯗꯅꯦ ꯅꯄꯥꯒꯤꯅꯦ ꯁꯦꯕꯥ ꯇꯧꯗꯨꯅ ꯂꯩꯔꯝꯃꯨꯀꯣ"꯫ ꯑꯁꯤ ꯍꯥꯏꯔꯝꯂꯒ ꯍꯥꯏꯔꯤꯕꯤ ꯃꯆꯦ ꯑꯗꯨ ꯃꯅꯥꯎꯅꯨꯄꯤꯒꯤ ꯌꯨꯝꯗ ꯊꯕꯛ ꯁꯨꯔꯨꯅꯕ ꯍꯥꯏꯗꯨꯅ ꯂꯥꯛꯂꯝꯃꯤ꯫ ꯃꯆꯦ ꯑꯗꯨ ꯂꯝꯁꯥꯡ ꯑꯗꯨ ꯋꯥꯈꯜ ꯅꯨꯡꯉꯥꯏꯇ꯭ꯔꯗꯨꯅ ꯃꯆꯥꯅꯨꯄꯤ ꯑꯗꯨꯒꯤ ꯃꯇꯧ ꯑꯗꯣ ꯈꯜꯂ ꯈꯜꯂꯗꯨꯅ ꯂꯥꯛꯈꯤꯔꯝꯃꯤ꯫ "ꯀꯩꯅꯣ ꯏꯆꯦ, ꯑꯩꯅ ꯈꯔ ꯉꯟꯅ ꯂꯥꯛꯎ ꯍꯥꯏꯔꯒ ꯀꯔꯤꯒꯤꯅꯣ ꯑꯗꯨꯛ ꯊꯦꯡꯅ ꯂꯥꯛꯏꯗꯨꯕꯣ? ꯉꯥꯏꯍꯥꯛ ꯉꯥꯏꯍꯥꯛ ꯂꯩꯔꯗꯤ ꯃꯤ ꯃꯌꯥꯝ ꯑꯃ ꯄꯥꯔꯇꯤꯒꯤ ꯇꯤꯟꯅꯔꯛꯑꯅꯤ꯫ ꯑꯩꯁꯨ ꯀꯔꯤꯝꯇ ꯂꯣꯏꯁꯤꯟꯗ꯭ꯔꯤ꯫ ꯊꯕꯛꯅ ꯃꯊꯕꯛ ꯆꯥꯏꯔꯤꯕ꯫ ꯆꯥꯛꯈꯨꯝꯗꯅꯦ ꯊꯕꯛ ꯃꯌꯥꯝ ꯑꯃ ꯂꯩꯍꯧꯔꯤꯕꯅꯤ꯫ ꯆꯠꯂꯣ, ꯆꯠꯂꯣ, ꯆꯪꯉꯣ꯫" ꯄꯥꯔꯇꯤ ꯑꯗꯨꯒ ꯂꯥꯛꯄ ꯃꯌꯥꯝꯁꯤꯡ ꯑꯗꯨꯒꯤ ꯃꯔꯛꯇ ꯅꯨꯄꯤ ꯑꯃꯅ ꯃꯥꯒꯤ ꯃꯅꯥꯎꯅꯨꯄꯤ ꯑꯗꯨꯗ, "ꯑꯥꯗ ꯊꯕꯛ ꯁꯨꯔꯤꯕ ꯑꯁꯦ ꯅꯪꯒꯤ ꯅꯆꯦꯗꯨ ꯅꯠꯇ꯭ꯔꯥ?" ꯍꯥꯏꯗꯨꯅ ꯍꯪꯂꯝꯃꯤ꯫ ꯃꯇꯝ ꯑꯗꯨꯗ ꯍꯥꯏꯔꯤꯕꯤ ꯃꯅꯥꯎꯅꯨꯄꯤ ꯑꯗꯨꯅ ꯑꯁꯨꯝꯅ ꯈꯨꯝꯂꯝꯃꯤ, "ꯃꯅꯦ, ꯀꯩꯗꯧꯔꯒꯦ? ꯃꯥꯗꯤ ꯑꯩꯈꯣꯏꯒꯤ ꯌꯨꯝ ꯑꯁꯤꯒꯤ ꯊꯕꯛ ꯁꯨꯕꯤ ꯃꯤꯅꯥꯏꯅꯤ꯫ ꯑꯩꯅꯅꯦ ꯌꯨꯝ ꯑꯁꯤꯒꯅꯦ ꯄꯨꯔꯛꯇꯨꯅ ꯊꯝꯕꯅꯤ꯫ ꯀꯩꯅꯣ ꯍꯥꯏꯁꯤꯕꯣ? ꯅꯆꯦꯁꯤꯕꯨ ꯅꯪꯅ ꯃꯤꯅꯥꯏꯅꯤ ꯀꯥꯏꯅ ꯍꯥꯏꯗꯨꯕꯨ ꯅꯪꯁꯨ ꯈꯔ ꯍꯦꯟꯃꯟꯗ꯭ꯔꯣ? ꯑꯗꯨꯗꯤ ꯉꯝꯃꯤꯍꯦ ꯅꯪꯁꯨ ꯍꯥꯏꯐꯦꯠꯇꯤ꯫ ꯑꯗꯨꯕꯨ ꯀꯩ ꯀꯥꯏꯒꯦ?" ꯑꯁꯨꯝꯅ ꯍꯥꯏꯔꯤꯕꯤ ꯃꯅꯥꯎꯅꯨꯄꯤ ꯑꯗꯨꯅ ꯄꯥꯔꯇꯤ ꯑꯗꯨꯗ ꯀꯦꯛ ꯑꯗꯨ ꯀꯛꯄ ꯃꯇꯝꯗ ꯃꯥꯒꯤ ꯃꯆꯦ ꯑꯗꯣ ꯃꯅꯥꯛꯇ ꯂꯦꯞꯍꯜꯂꯝꯗꯦ꯫ ꯃꯆꯦ ꯑꯗꯣ ꯂꯥꯛꯎ ꯍꯥꯏꯅ ꯐꯥꯎꯕ ꯀꯧꯔꯝꯗꯦ꯫ ꯃꯆꯦ ꯑꯗꯨ ꯇꯣꯉꯥꯟꯅ ꯄꯥꯔꯇꯤ ꯑꯗꯨꯗꯒꯤ ꯂꯥꯞꯅ ꯌꯨꯝ ꯑꯗꯨꯒꯤ ꯀꯨꯅꯥ ꯑꯃꯗ ꯇꯨꯃꯤꯟꯅ ꯂꯦꯞꯇꯨꯅ ꯀꯅꯥꯁꯨ ꯂꯩꯖꯗ꯭ꯔꯕꯤ ꯄꯥꯡꯒꯜ ꯁꯣꯜꯂꯕꯤ ꯑꯃꯒꯨꯝ ꯍꯥꯏꯔꯤꯕꯤ ꯄꯥꯔꯇꯤ ꯑꯗꯨꯗ ꯇꯨꯃꯤꯟꯅ ꯂꯦꯞꯇꯨꯅ ꯌꯦꯡꯗꯨꯅ ꯂꯩꯔꯝꯃꯤ꯫ ꯄꯥꯔꯇꯤ ꯑꯗꯨ ꯂꯣꯏꯔꯕꯒꯤ ꯇꯨꯡꯗ ꯃꯆꯦ ꯑꯗꯣ ꯃꯌꯨꯝꯗ ꯆꯠꯂꯒꯦ ꯍꯥꯏꯗꯨꯅ ꯊꯣꯔꯛꯄ ꯃꯇꯝꯗ ꯃꯅꯥꯎꯅꯨꯄꯤ ꯑꯗꯨꯅ ꯃꯆꯦ ꯑꯗꯨꯗ ꯄꯥꯔꯇꯤ ꯑꯗꯨꯗ ꯂꯦꯝꯍꯧꯕ ꯆꯥꯛ ꯏꯟꯁꯥꯡꯁꯤꯡ ꯑꯗꯨ ꯄꯨꯈꯣ ꯍꯥꯏꯗꯨꯅ ꯃꯥꯒꯤ ꯃꯆꯦ ꯑꯗꯨꯗ ꯄꯤꯈꯤꯔꯝꯃꯤ꯫ ꯃꯇꯝ ꯑꯗꯨꯗ ꯃꯆꯦ ꯑꯗꯨꯅ ꯃꯥꯒꯤ ꯃꯅꯥꯎꯅꯨꯄꯤ ꯑꯗꯨꯅ ꯃꯆꯥꯅꯨꯄꯤꯒꯤ ꯆꯥꯅꯕꯒꯤꯅꯤ ꯍꯥꯏꯗꯨꯅ ꯀꯦꯛ ꯈꯔ ꯄꯤꯒꯗ꯭ꯔꯥ ꯍꯥꯏꯅ ꯈꯜꯂꯝꯕꯅꯤ꯫ ꯑꯗꯨꯕꯨ ꯃꯅꯥꯎꯅꯨꯄꯤ ꯑꯗꯨꯅ ꯀꯔꯤꯁꯨ ꯄꯤꯔꯝꯗꯦ꯫ ꯃꯆꯦ ꯑꯗꯨ ꯂꯝꯁꯥꯡ ꯑꯗꯨ ꯋꯥꯈꯜ ꯅꯨꯡꯉꯥꯏꯇꯗꯨꯅ ꯃꯌꯨꯝ ꯑꯗꯨ ꯌꯧꯔꯕꯗꯤ ꯃꯆꯥꯅꯨꯄꯤ ꯑꯗꯨꯅ ꯀꯦꯛ ꯆꯥꯒꯦ ꯍꯥꯏꯔꯅꯤ꯫ ꯀꯗꯥꯏꯗꯒꯤ ꯀꯦꯛꯅꯣ ꯑꯩꯅ ꯄꯤꯒꯗꯧꯔꯤꯕ? ꯀꯌꯥꯅꯤ ꯑꯁꯨꯝꯅ ꯃꯆꯥꯅꯨꯄꯤ ꯑꯗꯨꯗ ꯃꯆꯤꯟ ꯊꯤꯗꯨꯅ ꯄꯨꯟꯁꯤ ꯑꯁꯦ ꯂꯦꯟꯒꯗꯧꯔꯤꯕꯅꯣ ꯍꯥꯏꯅ ꯍꯥꯏꯗꯨꯅ ꯃꯆꯦ ꯑꯗꯣ ꯃꯄꯨꯟꯁꯤ ꯑꯗꯣ ꯏꯁꯤꯡ ꯑꯁꯤꯗ ꯆꯣꯡꯊꯗꯨꯅ ꯁꯤꯔꯒꯦ ꯍꯥꯏꯅ ꯈꯟꯗꯨꯅ ꯍꯤꯛꯅ ꯍꯤꯛꯅ ꯃꯆꯥꯅꯨꯄꯤ ꯑꯗꯨꯒꯤ ꯋꯥꯈꯜ ꯈꯜꯂꯗꯨꯅ ꯇꯧꯐꯝ ꯈꯪꯗ꯭ꯔꯗꯨꯅ ꯑꯉꯥꯎꯕꯤꯒꯨꯝ ꯃꯊꯟꯇ ꯆꯣꯔꯣꯟ ꯂꯣꯜꯂꯝꯃꯤ꯫ "ꯍꯣꯔꯦꯟꯗꯤ ꯌꯨꯝ ꯆꯠꯂꯗꯤ ꯏꯆꯥꯅꯨꯄꯤꯗꯨꯅ ꯀꯦꯛ ꯄꯤꯔꯣ ꯍꯥꯏꯒꯅꯤ꯫ ꯀꯗꯥꯏꯗꯒꯤ ꯀꯦꯛꯅꯣ ꯑꯩꯅ ꯄꯤꯒꯗꯧꯔꯤꯕ? ꯏꯅꯥꯎꯅꯨꯄꯤꯁꯤꯁꯨ ꯑꯣꯟꯊꯣꯛꯅ ꯐꯠꯈꯤꯗ꯭ꯔꯦꯗꯀꯣ꯫ ꯄꯤꯛꯂꯤꯕꯤ ꯏꯆꯥꯅꯨꯄꯤ ꯑꯗꯨꯒꯤꯅꯤ ꯈꯔꯇꯪ ꯐꯥꯎꯕ ꯀꯦꯛ ꯑꯗꯣ ꯄꯨꯈꯣ ꯍꯥꯏꯅ ꯃꯆꯤꯟꯗꯨꯅ ꯍꯥꯏꯗꯦꯗꯀꯣ꯫" ꯑꯁꯨꯝꯅ ꯍꯥꯏꯔꯤꯕꯤ ꯃꯆꯦ ꯑꯗꯨ ꯋꯥꯈꯜ ꯅꯨꯡꯉꯥꯏꯇ꯭ꯔꯗꯨꯅ ꯇꯨꯔꯦꯜ ꯑꯗꯨꯒꯤ ꯃꯄꯥꯟꯗ ꯂꯦꯞꯂꯒ ꯍꯤꯛꯅ ꯍꯤꯛꯅ ꯃꯥꯒꯤ ꯃꯄꯨꯟꯁꯤ ꯑꯗꯨꯗ ꯋꯥꯔꯤꯕ ꯑꯗꯨ ꯈꯜꯂꯒ ꯃꯊꯟꯇ ꯀꯞꯈꯤꯔꯝꯃꯤ꯫ ꯍꯥꯏꯔꯤꯕꯤ ꯃꯆꯦ ꯁꯥꯕꯤ ꯑꯗꯨꯅ ꯃꯊꯃꯣꯏ ꯁꯣꯛꯅ ꯀꯞꯄ ꯑꯗꯨ ꯇꯥꯕꯗꯨꯒ ꯇꯨꯔꯦꯜ ꯑꯗꯨꯕꯨ ꯀꯣꯜꯂꯤꯕꯤ ꯂꯥꯏꯔꯦꯝꯕꯤ ꯑꯗꯨ ꯊꯣꯔꯛꯂꯝꯃꯤ꯫ ꯂꯥꯏꯔꯦꯝꯕꯤ ꯑꯗꯨꯅ ꯃꯆꯦ ꯑꯗꯨꯅ ꯀꯞꯂꯤꯕ ꯑꯗꯨ ꯂꯦꯞꯇꯨꯅ ꯌꯦꯡꯗꯨꯅ ꯂꯩꯔꯝꯃꯤ꯫ ꯑꯗꯨꯒ ꯑꯁꯨꯝꯅ ꯍꯥꯏꯔꯝꯃꯤ, "ꯀꯔꯤꯒꯤ ꯀꯞꯂꯤꯕꯅꯣ? ꯅꯨꯄꯤ ꯍꯥꯏꯕꯁꯤꯗꯤ ꯑꯈꯥꯡ ꯀꯟꯒꯗꯕꯅꯤ꯫ ꯑꯋꯥ ꯅꯨꯡꯉꯥꯏ ꯍꯥꯏꯕꯁꯤꯗꯤ ꯑꯣꯂꯥꯡꯊꯥ ꯑꯃꯗꯤ ꯏꯪꯊꯝꯊꯥ ꯔꯤꯇꯨ ꯍꯣꯡꯗꯣꯛ ꯍꯣꯡꯖꯤꯟꯒꯨꯝꯕꯅꯤ꯫ ꯀꯔꯤꯒꯤ ꯋꯥꯔꯤꯕꯅꯣ? ꯅꯪꯁꯨ ꯁꯣꯏꯗꯅ ꯅꯣꯡꯃꯗꯤ ꯅꯨꯡꯉꯥꯏꯔꯛꯈꯤꯒꯅꯤ꯫" ꯃꯇꯝ ꯈꯔꯅꯤ ꯂꯩꯔꯕ ꯃꯇꯨꯡꯗ ꯍꯥꯏꯔꯤꯕꯤ ꯃꯅꯥꯎꯅꯨꯄꯤ ꯑꯗꯨꯅ ꯃꯆꯦ ꯑꯗꯨ ꯃꯥꯒꯤ ꯌꯨꯝꯗ ꯊꯕꯛ ꯁꯨꯕ ꯂꯥꯛꯇ꯭ꯔꯕꯗꯨꯗ ꯀꯔꯤ ꯇꯧꯔꯕꯅꯣ ꯍꯥꯏꯗꯨꯅ ꯃꯥꯒꯤ ꯃꯆꯦ ꯑꯗꯨꯒꯤ ꯌꯨꯝꯗ ꯂꯥꯛꯈꯤꯔꯝꯃꯤ꯫ ꯃꯆꯦ ꯑꯗꯨꯒꯤ ꯌꯨꯝ ꯑꯗꯨꯅ ꯐꯖꯔꯕ ꯌꯨꯝ, ꯍꯥꯏꯕꯗꯤ ꯕꯤꯜꯗꯤꯡ ꯃꯊꯣꯟ ꯃꯊꯣꯟ ꯀꯌꯥ ꯂꯣꯜꯂꯕ ꯌꯨꯝ ꯑꯣꯏꯔꯝꯕ ꯑꯗꯨꯗ ꯊꯥꯖꯗ꯭ꯔꯗꯨꯅ ꯌꯨꯝꯐꯝ ꯑꯗꯨ ꯑꯣꯟꯅꯔꯕ꯭ꯔꯥ ꯍꯥꯏꯗꯨꯅ ꯈꯟꯗꯨꯅ ꯃꯅꯥꯎꯅꯨꯄꯤ ꯑꯗꯨꯅ ꯂꯦꯞꯇꯨꯅ ꯂꯩꯔꯝꯃꯤ꯫ "ꯀꯩꯅꯣꯅꯦ, ꯑꯩꯈꯣꯏꯒꯤ ꯏꯆꯦꯍꯣꯏꯒꯤ ꯌꯨꯝꯗꯨꯕꯨ ꯑꯁꯤ ꯅꯠꯇ꯭ꯔꯅꯦ? ꯃꯅꯤꯗ, ꯀꯔꯤꯅꯣꯅꯦ, ꯉꯔꯥꯡ ꯅꯍꯥꯟꯇꯗꯤ ꯁꯒꯥꯏꯔꯕ ꯌꯨꯝ ꯑꯣꯏꯔꯝꯕꯗꯨꯕꯨ ꯉꯁꯤꯅ ꯀꯔꯤꯅꯣ ꯕꯤꯜꯗꯤꯡ ꯃꯊꯣꯟ ꯃꯊꯣꯟꯒ ꯂꯣꯜꯂꯝꯃꯤꯁꯤꯕꯨ? ꯃꯪꯂ ꯇꯥꯏꯕꯪꯂ ꯈꯪꯗ꯭ꯔꯦ꯫ ꯑꯃꯨꯛꯇꯪꯗꯤ ꯀꯧꯗꯨꯅ ꯌꯦꯡꯒꯦ꯫" ꯑꯁꯨꯝꯅ ꯃꯅꯥꯎꯅꯨꯄꯤ ꯑꯗꯨꯅ ꯀꯧꯕ ꯑꯗꯨ ꯇꯥꯕꯗꯨꯒ ꯃꯆꯦ ꯑꯗꯣ ꯃꯄꯥꯟꯗ ꯊꯣꯔꯛꯂꯝꯃꯤ꯫ ꯃꯅꯥꯎꯅꯨꯄꯤ ꯑꯗꯨꯅ ꯊꯥꯖꯗ꯭ꯔꯗꯨꯅ ꯃꯆꯦ ꯑꯗꯨꯗ ꯃꯇꯧ ꯀꯔꯝꯅ ꯑꯁꯨꯛ ꯌꯥꯝꯅ ꯐꯖꯔꯕ ꯌꯨꯝ ꯑꯁꯤ ꯁꯥꯔꯤꯕꯅꯣ ꯍꯥꯏꯅ ꯍꯪꯂꯝꯃꯤ꯫ ꯃꯇꯝ ꯑꯗꯨꯗ ꯃꯆꯦ ꯑꯗꯨꯅ ꯃꯄꯥꯟꯗ ꯋꯥꯔꯤ ꯁꯥꯟꯅꯕ ꯅꯨꯡꯉꯥꯏꯇꯦ, ꯏꯃꯨꯡꯗ ꯆꯪꯁꯤ ꯍꯥꯏꯗꯨꯅ ꯃꯅꯥꯎꯅꯨꯄꯤ ꯑꯗꯨꯕꯨ ꯏꯃꯨꯡꯗ ꯄꯨꯁꯤꯟꯗꯨꯅ ꯍꯥꯏꯔꯤꯕ ꯃꯇꯧ ꯀꯔꯝꯅ ꯃꯥꯅ ꯑꯁꯨꯛ ꯌꯥꯝꯅ ꯐꯖꯔꯕ ꯌꯨꯝ ꯑꯁꯦ ꯁꯥꯈꯤꯕꯅꯣ ꯑꯃꯗꯤ ꯃꯥꯒꯤ ꯑꯋꯥꯕ ꯄꯨꯝꯅꯃꯛ ꯀꯣꯛꯈꯤꯕꯅꯣ, ꯑꯗꯨꯒ ꯃꯄꯨꯔꯣꯏꯕ ꯑꯗꯨꯁꯨ ꯆꯠꯄ ꯉꯝꯃꯝꯗ꯭ꯔꯕ ꯑꯁꯨ ꯃꯇꯧ ꯀꯔꯝꯅ ꯆꯠꯄ ꯉꯝꯈꯤꯕꯅꯣ ꯍꯥꯏꯕ ꯋꯥꯔꯤ ꯂꯤꯈꯣꯡ ꯄꯨꯝꯅꯃꯛ ꯂꯤꯗꯨꯅ ꯇꯥꯍꯟꯈꯤ꯫ ꯃꯅꯥꯎꯅꯨꯄꯤ ꯑꯗꯨꯗ ꯃꯆꯦ ꯑꯗꯨꯅ ꯑꯁꯨꯝꯅ ꯍꯥꯏꯈꯤ, "ꯉꯁꯤꯗꯒꯤꯗꯤꯅꯦ, ꯃꯇꯨꯡ ꯃꯅꯥꯎ ꯑꯃꯨꯛ ꯍꯟꯅ ꯅꯪꯒꯤ ꯌꯨꯝꯗ ꯑꯩ ꯊꯕꯛ ꯁꯨꯕ ꯂꯥꯛꯂꯔꯣꯏꯀꯣ, ꯑꯇꯣꯞꯄ ꯅꯨꯄꯤ ꯑꯃ ꯌꯦꯡꯉꯣ꯫" ꯑꯁꯤ ꯍꯥꯏꯔ ꯃꯇꯨꯡꯗ ꯍꯥꯏꯔꯤꯕꯤ ꯃꯅꯥꯎꯅꯨꯄꯤ ꯑꯗꯨ ꯋꯥꯈꯜ ꯑꯗꯨ ꯅꯨꯡꯉꯥꯏꯇꯗꯨꯅ ꯃꯌꯨꯝꯗ ꯑꯃꯨꯛ ꯍꯟꯈꯤꯔꯝꯃꯤ꯫